ꯍꯥꯏ ꯃꯌꯥꯝ ꯉꯁꯤꯗꯤ ꯔꯥꯀꯦꯁ ꯍꯥꯏꯃꯨꯕꯝꯅ ꯃꯌꯥꯝꯕꯨ ꯇꯔꯥꯝꯅ ꯑꯣꯛꯆꯕꯒ ꯂꯣꯏꯅꯅ ꯑꯩꯒꯤ ꯁꯕꯁꯀ꯭ꯔꯥꯏꯕꯔꯅ ꯃꯇꯝ ꯀꯨꯏꯅꯗꯒꯤ ꯍꯥꯏꯖꯔꯛꯂꯕ ꯑꯩꯈꯣꯏꯒꯤ ꯃꯀꯟ ꯀꯔꯦꯖꯥ ꯃꯔꯤꯟ ꯃꯈꯣꯡ ꯉꯧꯕ ꯑꯗꯨꯝ ꯆꯥꯕꯤꯔꯛꯑꯣꯅ ꯌꯥꯝ ꯀꯟꯅ ꯍꯥꯏꯖꯕꯗꯒꯤ ꯉꯁꯤꯗꯤ ꯑꯗꯨ ꯆꯥꯖꯕ ꯇꯥꯔꯦ. ꯑꯗꯨꯅ ꯃꯇꯝ ꯃꯥꯡꯍꯟꯗꯕꯤꯗ ꯃꯌꯥꯝ ꯆꯥꯕ ꯍꯧꯖꯔꯒꯦ. ꯀꯥꯡꯁꯣꯏ ꯑꯃꯁꯨ ꯌꯥꯎꯔꯦ. ꯀꯥꯡꯁꯣꯏꯁꯦ ꯑꯩꯈꯣꯏ ꯆꯥꯛ ꯍꯋꯥꯏ ꯀꯥꯡꯁꯣꯏꯅꯤ. ꯍꯥꯎꯕ ꯃꯥꯜꯂꯦ. ꯍꯥꯎꯕ ꯃꯥꯜꯂꯦ. ꯌꯥꯝ ꯍꯧꯕꯁꯤꯗꯤ ꯍꯥꯎꯔꯝ. ꯄꯥꯛꯊꯣꯡꯒ ꯊꯥꯛꯄꯁꯤ ꯃꯅꯝ ꯅꯨꯡꯁꯤ. ꯄꯥꯛꯊꯣꯡꯒ ꯊꯥꯛꯄꯁꯤ ꯃꯅꯝ ꯌꯥꯝ ꯅꯨꯡꯁꯤ. ꯄꯥꯏꯔꯦꯍꯦ. ꯃꯀꯟꯁꯦ ꯐꯖꯅ ꯃꯌꯥꯝ ꯃꯀꯟ ꯊꯤꯅ ꯍꯥꯎ. ꯀꯔꯦꯖꯥꯅꯤ. ꯍꯌꯦꯡꯁꯤ ꯀꯥꯂꯦꯟ ꯌꯧꯔꯗꯤ ꯍꯌꯦꯡꯁꯤ ꯄꯥꯏꯕ ꯍꯧꯔꯦ. ꯃꯌꯥꯝ ꯁꯤꯁꯨ ꯃꯀꯟꯅꯤ. ꯐꯖꯔꯦ. ꯋꯥ ꯈꯨꯍꯥꯎꯁꯤꯗꯤ ꯂꯩꯇ꯭ꯔꯦ. ꯈꯨꯍꯥꯎ ꯊꯤꯅ ꯍꯥꯎ. ꯃꯔꯤꯟ ꯀꯥꯂꯦꯟ ꯆꯪꯉꯗꯤ ꯍꯌꯤꯡꯁꯤꯁꯨ ꯈꯔ ꯄꯥꯏꯕ ꯍꯧꯔꯦ. Makan hả? Không xuôi chứ hỏi. Xuôi hay gì lắm. Badan.
ꯃꯗꯤꯟꯗꯤ ꯐꯖꯔꯦ. Kalian sagalapusili isingge kara kaure ising angkat thak lai ta makan Hongkong. Halo? Apa ya? Cũng khẩu rồi. Ada yang makong. Makong. Makong jabi ha.
炸完，这就好了。Böyle bakın. Ayo, mayam. Masigi kareja makan marin makong ngauba amadi sa hwai kangsoy. Na sabi subscribers na hajar kung sige sa azo bagay na ay channel sibo yan mo subscribe to bin na bagal loy na matang silang sige. Lusin jara.